Studio sige koi batch 1 da yaba beginner batch ni. So let's welcome Jeshlin sapam. ꯑꯍꯥꯟꯕꯗ ꯃꯥꯡꯗ ꯂꯩꯕꯤꯔꯤꯕ ꯑꯩꯕꯨ ꯇꯥꯛꯄꯤ ꯇꯝꯕꯤꯔꯤꯕ ꯑꯣꯖꯥꯁꯤꯡꯕꯨ ꯏꯀꯣꯡꯅ ꯈꯨꯔꯨꯝꯖꯔꯤ ꯁꯦꯡꯅ ꯍꯥꯏꯔꯕꯗ ꯑꯩꯁꯦ ꯑꯍꯥꯟꯕꯗꯤ ꯖꯦꯁꯂꯤꯟꯒꯤ ꯀꯣꯔꯤꯌꯣꯒ꯭ꯔꯥꯐꯔ ꯑꯃ ꯅꯠꯇꯦꯕꯀꯣ ꯗꯥꯂꯤꯑꯣꯅ ꯐꯔꯛ ꯇꯥꯕ ꯑꯃ ꯌꯥꯎꯔꯛꯂꯦꯅ ꯈꯨꯗꯛꯇ ꯍꯥꯏꯔꯛꯄꯗ ꯑꯩꯁꯦ ꯉꯥꯛꯇꯪꯗꯤ ꯊꯨꯀꯠꯂꯦꯕ ꯏꯁꯥꯗ ꯖꯒꯣꯏ ꯁꯥꯗꯕ ꯈꯤꯇꯪꯗꯤ ꯀꯨꯏꯈꯤꯕꯅꯤꯅ ꯑꯩ ꯀꯃꯥꯏꯅ ꯇꯥꯛꯇꯣꯏꯅꯣ ꯑꯩ ꯋꯥꯈꯜꯗ ꯈꯟꯖꯩꯌꯦꯕ ꯑꯗꯨ ꯑꯣꯏꯔꯁꯨ ꯑꯩ ꯉꯝꯅꯕ ꯇꯥꯛꯀꯦ ꯈꯟꯗꯅ ꯑꯩ ꯑꯌꯥꯕꯗꯤ ꯂꯧꯋꯦ ꯑꯗꯨ ꯂꯝꯗꯨ ꯈꯤꯇꯪ ꯂꯥꯞꯅꯕꯅꯤꯅ ꯂꯥꯟ ꯇꯧꯁꯤꯜꯂꯛꯄꯒꯤ ꯂꯥꯛꯑꯒ ꯃꯣꯏ ꯍꯟꯈꯤꯕꯁꯨ ꯐꯅꯌꯥꯝ ꯌꯥꯎꯔꯦ ꯑꯩꯅ ꯃꯥꯁꯤ ꯇꯥꯛꯄꯗ ꯅꯨꯃꯤꯠ ꯅꯤꯅꯤ ꯍꯨꯝꯅꯤꯗꯪ ꯆꯪꯉꯦ ꯑꯗꯨꯒ ꯌꯨꯝꯗ ꯄ꯭ꯔꯦꯛꯇꯤꯁ ꯇꯧꯍꯜꯂꯒ ꯉꯁꯤ ꯑꯌꯨꯛ ꯑꯃꯨꯛ ꯂꯥꯛꯑꯒ ꯄ꯭ꯔꯦꯛꯇꯤꯁ ꯇꯧꯍꯜꯂꯒ ꯇꯧꯍꯟꯕꯅꯦ ꯑꯗꯨ ꯍꯩꯐꯝꯗꯤ ꯈꯪꯗ꯭ꯔꯦ ꯀꯔꯤ ꯍꯥꯏꯗꯣꯏꯅꯣ ꯑꯩꯁꯨ ꯑꯁꯤ ꯍꯥꯏꯔꯒ ꯂꯣꯏꯁꯤꯟꯖꯔꯦ